आप सभी को फिर से नमस्ते, ꯈꯨꯔꯨꯝꯖꯔꯤ꯫ ꯍꯧꯖꯤꯛ ꯑꯩꯈꯣꯏ ꯍꯤꯟꯗꯤ ꯒ꯭ꯔꯥꯃꯥꯔꯒꯤ ꯌꯥꯝꯅ ꯃꯔꯨꯑꯣꯏꯕ ꯇꯣꯄꯤꯛ ꯑꯃꯒꯤ ꯃꯔꯝꯗ ꯅꯩꯅꯁꯤ꯫ ꯏꯪꯂꯤꯁꯇꯅ ꯀꯦꯁ ꯀꯧꯏ, ꯑꯗꯨꯒ ꯍꯤꯟꯗꯤꯗꯅ ꯀꯥꯔꯛ ꯅꯠꯇ꯭ꯔꯒ ꯋꯤꯚꯛꯇꯤ꯫ ꯀꯥꯔꯛꯁꯤꯅ ꯍꯤꯟꯗꯤꯗ ꯀꯧꯏ꯫ ꯋꯤꯚꯛꯇꯤ ꯅꯠꯇ꯭ꯔꯒ ꯋꯤꯚꯛꯇꯤ ꯆꯤꯟꯍ ꯍꯥꯏꯔꯤꯕꯁꯤꯅ ꯁꯪꯁꯀ꯭ꯔꯤꯠꯇꯀꯣ, ꯏꯪꯂꯤꯁꯇꯅ ꯀꯦꯁ꯫ ꯁꯕꯖꯦꯛꯇꯤꯚ, ꯑꯣꯕꯖꯦꯛꯇꯤꯚ, ꯄꯣꯁꯦꯁꯤꯚ ꯀꯦꯁ ꯀꯥꯏꯅ ꯁꯨꯃꯥꯏꯅ ꯂꯩꯕꯗꯣ ꯏꯪꯂꯤꯁ ꯒ꯭ꯔꯥꯃꯥꯔꯗ꯫ ꯑꯗꯨꯃꯥꯏꯅ ꯍꯤꯟꯗꯤꯗ ꯀꯔꯤ ꯀꯔꯤ ꯂꯩꯒꯦ ꯍꯥꯏꯕꯗꯣ ꯑꯗꯨ ꯌꯦꯡꯃꯤꯟꯅꯁꯤ꯫ ꯑꯗꯨꯒ ꯃꯥꯒꯤ ꯃꯃꯤꯡꯁꯤꯡ, ꯃꯥꯒꯤ ꯁꯤꯝꯕꯣꯜ ꯁꯥꯏꯟꯁꯁꯤꯡꯁꯦ, ꯑꯗꯨꯒ ꯃꯥꯒꯤ ꯑꯦꯛꯖꯥꯝꯄꯜ ꯑꯩꯈꯣꯏ ꯌꯦꯡꯃꯤꯟꯅꯁꯤ꯫ कर्ता ने, ꯑꯍꯥꯟꯕꯗ ꯑꯩꯈꯣꯏ ꯅꯝꯕꯔ 1ꯗ, कर्ता ने कर्म को करण से ꯅꯠꯇ꯭ꯔꯒ द्वारा, संप्रदान को के लिए, अपादान से अलग होना, संबंध का की के रा री रे ना नी ने, अधिकरण मैं पर, संबोधन हे, रे, अरे, ओ ꯍꯥꯏꯔꯤꯕ ꯃꯌꯥꯝꯁꯤ ꯍꯤꯟꯗꯤ ꯋ꯭ꯌꯥꯀꯔꯟꯒꯤ ꯑꯣꯏꯅ ꯃꯥꯁꯦ ꯋꯤꯚꯛꯇꯤ ꯆꯤꯟꯍ ꯅꯠꯇ꯭ꯔꯒ ꯀꯥꯔꯛ ꯍꯥꯏꯔ ꯈꯪꯅꯩꯀꯣ꯫ ꯃꯁꯤ ꯃꯅꯤꯄꯨꯔꯤꯗ ꯑꯩꯈꯣꯏꯒꯤ ꯃꯩꯇꯩꯂꯣꯟꯗ ꯀꯔꯤ ꯀꯔꯤ ꯑꯣꯏꯒꯦ ꯍꯥꯏꯕꯁꯤ, ꯃꯥꯒꯤ ꯃꯤꯅꯤꯡꯁꯤ ꯀꯔꯤ ꯀꯔꯤ ꯑꯣꯏꯒꯦ? ꯑꯗꯨꯒ ꯍꯥꯏꯔꯤꯕ ꯀꯦꯁꯁꯤꯡꯁꯦ, ꯍꯥꯏꯔꯤꯕ ꯀꯥꯔꯛ ꯅꯠꯇ꯭ꯔꯒ ꯋꯤꯚꯛꯇꯤꯁꯤꯡꯁꯦ, ꯃꯁꯤ ꯀꯔꯥꯒꯤ, ꯀꯅꯥꯒꯤ ꯃꯇꯨꯡꯗ, ꯀꯔꯝꯕ ꯋꯥꯍꯩꯒꯤ ꯃꯇꯨꯡꯗ ꯇꯞꯀꯅꯤ ꯍꯥꯏꯕꯗꯨꯁꯨ ꯈꯪꯃꯤꯟꯅꯁꯤ꯫ ꯑꯌꯥꯝꯕꯅ ꯍꯥꯏꯔꯤꯕ ꯀꯦꯁꯁꯤꯡꯁꯦ, ꯃꯥꯒꯤ ꯀꯥꯔꯛꯁꯤꯡꯁꯦ, ꯀꯥꯔꯛ ꯆꯤꯟꯍꯁꯤꯡꯁꯦ ꯀꯅꯥꯒꯤ ꯃꯇꯨꯡꯗ ꯇꯞꯀꯅꯤ ꯍꯥꯏꯔꯗꯤ ꯁꯕꯖꯦꯛꯀꯤ ꯃꯇꯨꯡꯗꯀꯣ꯫ ꯁꯕꯖꯦꯛ ꯍꯥꯏꯕꯗꯤ ꯅꯥꯎꯟ ꯅꯠꯇ꯭ꯔꯒ ꯄ꯭ꯔꯅꯥꯎꯟꯒꯤ ꯃꯇꯨꯡꯗ ꯇꯞꯀꯅꯤ, ꯅꯠꯇ꯭ꯔꯒ ꯑꯣꯕꯖꯦꯛꯀꯤ ꯃꯇꯨꯡꯗ ꯇꯞꯀꯅꯤ꯫ ꯍꯥꯏꯔꯤꯕ ꯃꯌꯥꯝꯁꯦ ꯌꯦꯡꯃꯤꯟꯅꯁꯤ꯫ ꯑꯍꯥꯟꯕꯗ कर्ता ने, ꯍꯤꯟꯗꯤꯗ ने, ने ꯍꯥꯏꯕꯁꯤ ꯃꯩꯇꯩꯂꯣꯟꯒꯤ ꯀꯔꯤꯒ ꯃꯥꯟꯅꯔꯝꯒꯅꯤ? ꯅꯦꯁꯦ ꯅꯥꯒ ꯃꯥꯟꯅꯩꯌꯦꯕ꯫ ꯅꯥ ꯍꯥꯏꯔꯒ ꯑꯩꯈꯣꯏꯒꯤ ꯕꯣꯗꯤꯗ, ꯍꯛꯆꯥꯡꯗ ꯄꯥꯟꯕ, ꯀꯣꯛꯇ ꯄꯥꯟꯕ ꯇꯥꯅꯕ ꯅꯥꯁꯤ, ꯅꯥꯀꯣꯡꯁꯤ ꯅꯠꯇꯕ꯫ ꯅꯥ, ꯈꯨꯗꯝ ꯑꯣꯏꯅ ꯑꯩꯅ ꯍꯥꯏꯔꯗꯤ ꯍꯤꯟꯗꯤꯗ मैंने, मैंने ꯅꯠꯇ꯭ꯔꯒ मैंने ꯍꯥꯏꯗꯣꯏꯕ꯫ ꯑꯩꯅ, ꯑꯩꯈꯣꯏꯅ, हमने, ꯇꯣꯝꯕꯅ ꯍꯥꯏꯒꯦ ꯍꯥꯏꯇꯥꯔꯒꯗꯤ ꯇꯣꯝꯕꯅꯦ ꯍꯥꯏꯗꯣꯏꯕꯀꯣ꯫ ꯇꯣꯝꯕꯅ ꯇꯧꯕꯅꯤ, ꯇꯣꯝꯕ ने किया है, ꯇꯣꯝꯕ ने꯫ ꯁꯤꯒꯤ ꯅꯥꯁꯤꯒ ꯃꯩꯇꯩꯂꯣꯟꯒꯤ ꯅꯥꯁꯤꯒ ꯍꯤꯟꯗꯤꯒꯤ ꯅꯦꯒ ꯃꯥꯟꯅꯩꯕ꯫ ꯈꯨꯗꯝ, ꯃꯍꯥꯛꯅ ꯍꯥꯏꯔꯒ उसने, ꯃꯈꯣꯏꯅ उन्होंने, ꯁꯨꯃꯥꯏꯅ ꯅꯦꯁꯦ, ꯃꯈꯣꯏꯁꯦ उन्होंने ꯍꯥꯏꯔꯅꯤꯀꯣ, उन्होंने ꯀꯣ꯫ ꯑꯗꯒꯤ ꯃꯍꯥꯛꯅ ꯍꯥꯏꯔꯒꯅ उसने, ꯁꯨꯃꯥꯏꯅ ꯁꯤꯒꯤ ꯅꯦꯁꯤꯒ ꯃꯩꯇꯩꯂꯣꯟꯒꯤ ꯅꯥꯒ ꯃꯥꯟꯅꯩ꯫ ꯑꯗꯨꯒ ꯑꯅꯤꯁꯨꯕꯗ ꯀꯔꯃ ꯀꯣ, ꯁꯤꯒꯤ ꯀꯣꯁꯦ ꯃꯩꯇꯩꯂꯣꯟꯒꯤ ꯀꯔꯤꯒ ꯃꯥꯟꯅꯩ ꯍꯥꯏꯔꯒꯗꯤ ꯕꯨ ꯅꯠꯇ꯭ꯔꯒ ꯄꯨꯒ ꯃꯥꯟꯅꯩ꯫ ꯌꯥꯝ ꯂꯥꯏꯅꯀꯣ, ꯕꯨ ꯅꯠꯇ꯭ꯔꯒ ꯄꯨꯒ ꯃꯥꯟꯅꯩꯀꯣ꯫ ꯅꯠꯇ꯭ꯔꯒ ꯗꯥ ꯅꯠꯇ꯭ꯔ ꯇꯥꯒꯁꯨ ꯃꯥꯟꯅꯕ ꯌꯥꯏ, ꯕꯨ ꯅꯠꯇ꯭ꯔꯒ ꯄꯨꯒ ꯃꯥꯟꯅꯩ꯫ ꯈꯨꯗꯝ ꯑꯣꯏꯅ, ꯇꯣꯝꯕꯗꯨ ꯀꯧꯔꯛꯑꯣ, ꯇꯣꯝꯕꯗꯨ, ꯇꯣꯝꯕ ꯀꯧꯔꯛꯑꯣ ꯍꯥꯏꯔꯁꯨ ꯌꯥꯏ, ꯇꯣꯝꯕꯗꯨ ꯀꯧꯔꯛꯑꯣ ꯀꯃꯥꯏꯅ? ꯇꯣꯝꯕ को बुलाओ, बुलानाꯗꯤ ꯀꯧꯕ ꯀꯣ, बुलाओꯗꯤ ꯀꯧ, ꯇꯣꯝꯕ को बुलाओ, ꯇꯣꯝꯕꯗꯨ ꯀꯧꯔꯛꯎ, ꯇꯣꯝꯕꯗꯨ ꯀꯣ꯫ उसको पकड़ो, चोर को पकड़ो ꯍꯥꯏꯔꯁꯤ, ꯍꯨꯔꯥꯟꯕꯗꯣ ꯐꯥꯎ, ꯍꯨꯔꯥꯟꯕꯗꯨ, चोर को पकड़ो, चोरꯗꯤ ꯍꯨꯔꯥꯟꯕ ꯀꯣ, को, चोर को पकड़ो। उसको मारो ꯅꯠꯇ꯭ꯔꯒ उसको बचाओ, ꯃꯥꯕꯨ ꯀꯟꯕꯤꯌꯨ ꯍꯥꯏꯕꯁꯦ, ꯁꯤꯒꯤ ꯀꯣꯁꯤꯒ ꯃꯩꯇꯩꯂꯣꯟꯒꯤ ꯕꯨ ꯅꯠꯇ꯭ꯔꯒ ꯄꯨꯒ ꯃꯥꯟꯅꯩ ꯀꯣ꯫ उसको लाओ, ꯃꯥꯕꯨ ꯄꯣꯔꯛꯎ, ꯃꯍꯥꯛ ꯄꯣꯔꯛꯎ ꯍꯥꯏꯔꯁꯨ ꯌꯥꯏꯀꯣ꯫ ꯄꯣꯠ ꯆꯩꯗ उसको लाओ, ꯑꯗꯨ ꯄꯣꯔꯛꯎ, वो लाओ ꯍꯥꯏꯔꯁꯨ ꯌꯥꯏꯀꯣ꯫ ꯅꯠꯇ꯭ꯔꯒ उसको बुलाओ, ꯃꯍꯥꯛꯄꯨ ꯀꯧꯔꯛꯎ꯫ ꯁꯨꯃꯥꯏꯅ ꯕꯨ ꯅꯠꯇ꯭ꯔꯒ ꯄꯨꯒ ꯍꯤꯟꯗꯤꯒꯤ ꯀꯣꯒ ꯃꯥꯟꯅꯩ꯫ ꯑꯍꯨꯝꯁꯨꯕꯗ ꯀꯔꯟ, से ꯅꯠꯇ꯭ꯔꯒ द्वारा꯫ से ꯅꯠꯇ꯭ꯔꯒ द्वाराꯁꯦ ꯅꯥꯒ ꯃꯥꯟꯅꯩ꯫ ꯅꯥ ꯍꯥꯏꯔꯒ ꯁꯤꯒꯤ ꯅꯥꯁꯦ, ꯅꯦꯗꯨꯒꯤ ꯅꯥꯗꯨ ꯅꯠꯇꯕ, ꯍꯥꯏꯐꯦꯠꯇꯤ ꯃꯥꯟꯅꯩꯀꯣ ꯑꯅꯤꯁꯦ꯫ ꯑꯗꯨꯒ ꯗꯒꯤ ꯇꯒꯤꯒꯁꯨ ꯃꯥꯟꯅꯩ꯫ ꯁꯤꯗꯁꯨ से ꯑꯃ ꯌꯥꯎꯔꯝꯒꯅꯤ, ꯗꯒꯤ ꯇꯒꯤꯒꯁꯨ ꯃꯥꯟꯅꯩꯀꯣ꯫ से, ꯈꯨꯗꯝ ꯑꯣꯏꯅ, ꯑꯩ ꯃꯥꯔꯀꯔꯅ ꯏ, मैं मार्कर से लिखता हूँ꯫ मैं ꯍꯥꯏꯔꯁꯨ ꯌꯥꯏ, मैं ꯍꯥꯏꯔꯁꯨ ꯌꯥꯏꯀꯣ꯫ ꯑꯗꯨꯕꯨ ꯑꯁꯦꯡꯕꯗꯤ मैं ꯑꯗꯨꯝ ꯍꯥꯏꯌꯨ, ꯁ꯭ꯄꯦꯂꯤꯡꯗꯕꯨꯗꯤ मैं ꯑꯣꯏꯒꯅꯤꯀꯣ꯫ मैं मार्कर से लिखता हूँ, ꯑꯩ ꯃꯥꯔꯀꯔꯅ ꯏ ꯍꯥꯏꯅꯦꯕꯀꯣ꯫ ꯑꯩ ꯃꯥꯔꯀꯔꯅ ꯏ꯫ द्वाराꯁꯨ, मैं मार्कर के द्वारा लिखता हूँ, ꯑꯩ ꯃꯥꯔꯀꯔꯒꯤ ꯃꯇꯦꯡꯅ, ꯃꯥꯔꯀꯔꯅ ꯏ ꯍꯥꯏꯅꯦꯕꯀꯣ꯫ ꯁꯨꯃꯥꯏꯅ ꯁꯤꯒꯤ ꯁꯦꯁꯦꯀꯣ꯫ मेरे से नहीं होगा, ꯑꯩꯅ ꯉꯝꯃꯣꯏ꯫ मेरे से नहीं होगा, ꯑꯩꯅ ꯉꯝꯃꯣꯏ꯫ तुमसे नहीं होगा, ꯅꯪꯅ ꯉꯝꯃꯣꯏ꯫ तुम लोगों से नहीं होने वाला है, ꯅꯈꯣꯏꯅ ꯉꯝꯃꯔꯣꯏ ꯀꯥꯏꯅ ꯁꯨꯃꯥꯏꯅ꯫ तुम लोगों के द्वारा नहीं होगा, ꯅꯈꯣꯏꯅ ꯉꯝꯃꯣꯏ꯫ ꯁꯤꯒꯤ ꯅꯥꯁꯤꯒꯁꯨ से ꯅꯠꯇ꯭ꯔꯒ द्वाराꯁꯦ ꯃꯥꯟꯅꯩ꯫ ꯃꯊꯪꯗ संप्रदान, को, के लिए꯫ ꯁꯤꯒꯤ को, ꯑꯍꯥꯟꯕꯒꯤ कर्म को, संप्रदान को ꯑꯗꯨꯝ ꯃꯥꯟꯅꯕ ꯌꯥꯏ, ꯃꯥꯟꯅꯍꯜꯂꯣꯏꯒꯦꯁꯨ ꯌꯥꯏ꯫ ꯃꯥꯒꯤ ꯑꯦꯀꯣꯔꯗꯤꯡ ꯇꯨ ꯃꯥꯒꯤ ꯁꯦꯟꯇꯦꯟꯁꯇꯨꯒꯤ ꯃꯇꯨꯡ ꯏꯟꯅ, ꯋꯥꯍꯩ ꯄꯔꯦꯡꯗꯨꯒꯤ ꯃꯇꯨꯡ ꯏꯟꯅ ꯆꯦꯟꯖ ꯂꯥꯛꯀꯅꯤꯀꯣ꯫ के लिए, ꯗꯃꯛ, ꯗꯃꯛ꯫ के लिए ꯅꯠꯇ꯭ꯔ कोꯁꯦ ꯗꯃꯛ, ꯅꯪꯒꯤꯗꯃꯛ, ꯑꯩꯒꯤꯗꯃꯛ ꯍꯥꯏꯕꯗ ꯁꯤꯒꯤ केꯁꯦ ꯂꯧꯊꯣꯛꯈ꯭ꯔꯒꯀꯣ, उसके लिए, उसके लिए, ꯃꯥꯒꯤꯗꯃꯛ, लिएꯁꯦꯀꯣ꯫ उसको दो, ꯃꯉꯣꯟꯗ ꯄꯤꯌꯨ꯫